ꯚꯤꯠꯁꯟ ꯆꯦꯅꯦꯜ ꯌꯦꯡꯕꯤꯔꯤꯕ ꯃꯌꯥꯝ ꯄꯨꯝꯅꯃꯛꯄꯨ ꯚꯤꯠꯁꯟꯅ ꯇꯔꯥꯝꯅ ꯑꯣꯛꯆꯔꯤ꯫ ꯖꯟꯃꯁꯇꯃꯤꯒꯤ ꯚꯤꯗꯤꯑꯣꯁꯦ ꯈꯔꯗꯤ ꯂꯦꯠ ꯑꯣꯏꯖꯔꯦ ꯃꯌꯥꯝ, ꯑꯩ ꯈꯔ ꯊꯕꯛ ꯆꯤꯟꯖꯔꯨꯔꯦ ꯌꯨꯝ ꯍꯣꯡꯕꯒꯤ, ꯑꯗꯨꯗꯨꯅ ꯑꯩ ꯈꯔ ꯚꯤꯗꯤꯑꯣꯁꯦ ꯍꯧꯖꯤꯛ ꯑꯞꯂꯣꯗ ꯇꯧꯖꯔꯛꯄꯅꯤꯀꯣ꯫ ꯂꯗꯨ ꯒꯣꯄꯥꯜꯒꯤ ꯄꯨꯖꯥꯗꯤ ꯂꯣꯏꯖꯔꯦ ꯑꯩ, ꯑꯗꯨꯒ ꯃꯥꯒꯤ ꯚꯣꯛ ꯈꯔ ꯀꯠꯄꯒꯤ ꯃꯊꯦꯜ ꯈꯔ ꯊꯣꯡꯖꯔꯦ꯫ ꯑꯗꯣ ꯃꯌꯥꯝꯗ ꯑꯩ ꯁꯤꯌꯔ ꯇꯧꯖꯔꯛꯀꯦ, ꯌꯦꯡꯃꯤꯟꯅꯔꯁꯤ꯫ ꯑꯍꯥꯟꯕꯗ ꯑꯩꯅ ꯁꯤꯗ ꯊꯥꯎ, ꯊꯨꯝ, ꯃꯣꯔꯣꯛꯁꯦ ꯑꯁꯦꯡꯕ ꯂꯣꯏ ꯈꯥꯏꯗꯣꯛꯆꯔꯦ꯫ ꯀꯦꯞꯁꯤꯀꯝ ꯂꯧꯔꯦ, ꯑꯗꯒꯤ ꯍꯋꯥꯏ ꯊ꯭ꯔꯥꯛꯁꯦ ꯑꯩ ꯏꯟꯗꯤꯌꯥꯗꯒꯤ ꯄꯨꯖꯔꯛꯄꯅꯦꯕꯀꯣ꯫ ꯑꯗ ꯄꯅꯤꯔ ꯑꯃ ꯊꯣꯡꯉꯅꯤ, ꯀꯣꯕꯤ ꯁꯥꯛ ꯑꯃ ꯇꯧꯔꯅꯤ꯫ ꯑꯁꯤꯅ ꯎꯇꯤ ꯑꯃ꯫ ꯑꯩ ꯅꯥꯀꯨꯞꯄꯤ ꯑꯇꯦꯛꯄꯗꯣ ꯂꯩꯕ ꯅꯪꯗ꯭ꯔꯦꯕꯀꯣ, ꯑꯗꯣ ꯑꯩ ꯐ꯭ꯔꯣꯖꯟ ꯂꯩꯕꯗꯣ ꯑꯗꯨꯗꯨꯅ ꯌꯨꯁ ꯇꯧꯔꯅꯤ꯫ ꯑꯗꯒꯤ ꯁꯤꯗ ꯂꯐꯨ ꯑꯩꯈꯣꯏ ꯑꯉꯥꯡꯁꯤꯡꯅ ꯄꯤꯕꯤꯔꯛꯄꯅꯦꯕꯀꯣ꯫ ꯂꯐꯨꯁꯦ ꯑꯃ ꯏꯔꯣꯜꯂꯒꯦ, ꯃꯦꯔꯥꯃꯦꯁ ꯉꯥꯛꯇꯅꯤꯀꯣ꯫ ꯃꯦꯔꯥꯃꯦꯁ ꯏꯔꯣꯟꯗꯣꯏꯅꯦ꯫ ꯂꯐꯨꯁꯦ ꯌꯥꯝ ꯊꯣꯠꯂꯦ, ꯂꯐꯨꯁꯦ ꯄꯥꯏꯕꯗ ꯁꯨꯃꯥꯏꯅ ꯊꯤꯟ ꯀꯥꯟꯗ ꯄꯦꯠ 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 ꯌꯥꯎꯋꯦ꯫ ꯑꯗꯣ ꯌꯦꯡꯉꯁꯤꯀꯣ꯫ ꯃꯥꯅ ꯑꯅꯤ ꯑꯁꯥꯡ ꯄꯥꯝꯕꯤ ꯑꯃ ꯊꯦꯛꯂꯛꯄꯅꯦ, ꯑꯗꯣ ꯑꯁꯥꯡꯕꯗꯣ ꯃꯊꯛꯀꯤ ꯑꯀꯟꯕꯗꯨꯗꯤ ꯃꯥꯅ ꯂꯧꯊꯣꯛꯄꯤꯍꯧꯔꯦꯕꯀꯣ꯫ ꯑꯗꯣ ꯍꯧꯖꯤꯛ ꯑꯩ ꯃꯊꯦꯜꯁꯦ ꯊꯣꯡꯖꯕ ꯎꯠꯆꯔꯛꯑꯒꯦꯀꯣ꯫ ꯌꯥꯝ ꯀꯟꯅꯗꯤ ꯑꯩ ꯎꯠꯂꯔꯣꯏ ꯃꯊꯦꯜ ꯊꯣꯡꯕꯁꯦ, ꯀꯩꯒꯤꯅꯣ ꯍꯥꯏꯀꯥꯟꯗ ꯏꯟꯗꯤꯖꯤꯅꯁ ꯑꯩꯈꯣꯏ ꯃꯩꯇꯩ ꯗꯤꯁ ꯅꯠꯇꯦꯅ, ꯑꯗꯨꯝ ꯀꯣꯕꯤ ꯊꯝꯆꯦꯠ ꯃꯥꯟꯕ ꯉꯧꯕꯅꯦ, ꯄꯅꯤꯔ ꯊꯣꯡꯕꯗꯨꯅꯦ꯫ ꯑꯗꯨꯗꯨꯅ ꯑꯩ ꯑꯗꯨꯝ ꯁꯝꯅ ꯎꯠꯆꯔꯛꯑꯒꯦꯕꯀꯣ꯫ ꯑꯩ ꯍꯧꯖꯤꯛ ꯈꯦꯆ꯭ꯔꯤꯁꯦ ꯔꯥꯏꯁ ꯀꯨꯀꯔꯗ ꯊꯣꯡꯗꯣꯏꯅꯦ꯫ ꯍꯋꯥꯏ ꯀꯔꯤ ꯀꯔꯥ ꯂꯣꯏꯅ ꯍꯥꯞꯆꯤꯜꯂꯒ ꯈꯦꯆ꯭ꯔꯤ ꯇꯧꯖꯈ꯭ꯔꯦ꯫ ꯑꯗꯒꯤ ꯁꯤꯅ ꯎꯇꯤ ꯃꯪꯒꯟꯅꯦ꯫ ꯃꯪꯒꯟꯁꯦ ꯇꯤꯡꯕꯁꯦ, ꯃꯪꯒꯟ ꯂꯣꯏꯅꯃꯛꯇꯤ ꯇꯧꯖꯔꯣꯏ꯫ ꯑꯗꯩ ꯁꯤꯅ ꯏꯔꯣꯟꯕꯒꯤ ꯂꯐꯨꯗꯣ ꯁꯣꯏꯔꯒ ꯑꯩ ꯍꯥꯞꯆꯔꯦ, ꯐꯨꯠꯆꯈ꯭ꯔꯅꯤ꯫ ꯑꯗꯨꯒ ꯂꯐꯨ ꯍꯥꯟꯅ, ꯏꯔꯣꯟꯕ ꯍꯥꯟꯅ ꯐꯨꯠꯇꯣꯛꯈ꯭ꯔꯒꯦꯀꯣ꯫ ꯑꯗꯨꯗꯨꯅ ꯑꯩ ꯁꯤ ꯄ꯭ꯔꯦꯁꯔ ꯀꯨꯀꯔꯗ ꯐꯨꯠꯂꯒꯦ꯫ ꯑꯗꯩ ꯁꯤꯅ ꯎꯇꯤꯁꯦ ꯑꯩ ꯐꯨꯠꯇꯣꯏꯅꯦꯕꯀꯣ꯫ ꯄ꯭ꯔꯦꯁꯔ ꯀꯨꯀꯔꯗ ꯀꯥꯝꯕꯁꯦ ꯍꯥꯎꯇꯦꯕ꯫ ꯑꯗꯨꯅ ꯑꯩ ꯁꯤꯗ ꯑꯣꯏꯅ ꯐꯨꯠꯂꯅꯤ꯫ ꯑꯗꯩ ꯁꯤꯅ ꯑꯩꯒꯤ ꯆꯥꯍꯧ ꯊꯣꯡꯕꯒꯤ ꯌꯨꯕꯤꯅꯤ, ꯌꯨꯕꯤꯁꯦ ꯈꯔ ꯃꯀꯨ ꯑꯃꯨꯕ ꯍꯥꯞꯄꯁꯨ ꯌꯥꯏ, ꯑꯗꯣ ꯑꯩꯗꯤ ꯑꯌꯥꯝꯕꯅ ꯃꯀꯨꯁꯦ ꯑꯗꯨꯝ ꯂꯧꯊꯣꯛꯆꯩꯌꯦꯕꯀꯣ꯫ ꯑꯗꯨꯗꯨꯅ ꯁꯤ ꯌꯨꯕꯤꯁꯤꯁꯨ ꯈꯤꯔꯗ ꯍꯥꯞꯅꯕꯅꯤ꯫ ꯑꯗꯨ ꯆꯥꯍꯧ ꯆꯦꯡ ꯑꯃꯨꯕꯤꯅꯤ, ꯁꯤꯁꯨ ꯑꯩ ꯌꯨꯝꯗꯒꯤ ꯄꯨꯖꯔꯛꯄꯅꯦ, ꯑꯩꯈꯣꯏ ꯆꯦꯅ ꯄꯤꯔꯛꯏꯅꯦ꯫ ꯑꯩ ꯎꯇꯤꯁꯦ ꯃꯨꯜꯂꯛꯑꯦꯕꯀꯣ꯫ ꯁꯤꯗ ꯍꯥꯞꯄꯤꯁꯦ ꯑꯋꯥꯊꯕꯤꯅꯦꯕ꯫ ꯇꯣꯔꯕꯣꯠ ꯍꯥꯞꯄꯗꯤ ꯌꯥꯝ ꯍꯥꯎꯕꯅꯦꯕꯀꯣ꯫ ꯑꯗꯨ ꯇꯣꯔꯕꯣꯠꯁꯦ ꯁꯤꯗ ꯌꯥꯎꯗꯦꯕ꯫ ꯌꯥꯎꯕꯁꯨ ꯌꯥꯎꯏ, ꯌꯥꯎꯗꯕ ꯃꯇꯝꯁꯨ ꯌꯥꯎꯏ꯫ ꯑꯗꯣ ꯑꯩ ꯑꯋꯥꯊꯕꯤꯅ ꯑꯣꯏꯅ ꯃꯍꯨꯠ ꯁꯤꯜꯂꯦ꯫ ꯇꯣꯔꯕꯣꯠꯇꯤ ꯁꯤꯗ ꯃꯃꯜꯁꯨ ꯌꯥꯝ ꯇꯥꯡꯉꯦ, ꯆꯥꯗꯕꯅ ꯍꯦꯟꯅ ꯐꯩ꯫ ꯑꯗꯨꯗꯨꯅ ꯑꯋꯥꯊꯕꯤ ꯑꯣꯏꯅ ꯍꯥꯞꯆꯔꯦ꯫ ꯑꯗꯨꯒ ꯎꯇꯤ ꯃꯣꯏꯁꯦ ꯃꯪꯒꯟꯁꯦ ꯃꯨꯟꯕꯁꯨ ꯈꯤꯇꯪ ꯋꯥꯠꯂꯦꯕ꯫ ꯀꯃꯥꯏꯅꯅꯣ ꯈꯪꯗꯦ, ꯑꯩꯈꯣꯏ ꯑꯥꯗꯗꯤ ꯌꯥꯝ ꯌꯥꯝ ꯌꯥꯡꯅ ꯃꯨꯜꯂꯤꯅ, ꯁꯤꯗꯗꯤ ꯈꯔ ꯀꯨꯏꯅ ꯐꯨꯠꯇꯕ ꯌꯥꯗꯦ꯫ ꯎꯇꯤꯁꯦ ꯃꯨꯟꯊꯔꯛꯑꯦ꯫ ꯁꯤ ꯃꯌꯥꯝ, ꯑꯩ ꯃꯊꯦꯜ ꯃꯌꯥꯝ ꯊꯣꯡꯕꯗꯣ ꯑꯩ ꯚꯤꯗꯤꯑꯣꯗꯣ ꯍꯥꯞꯆꯗ꯭ꯔꯦꯕꯀꯣ, ꯌꯥꯝ ꯁꯥꯡꯉꯅꯦꯕꯀꯣ꯫ ꯑꯗꯣ ꯑꯔꯣꯏꯕꯁꯤꯡꯗꯨꯅꯤ꯫ ꯁꯤ ꯎꯇꯤ ꯑꯃ ꯂꯩꯔꯦ, ꯁꯤꯗꯅ ꯉꯁꯥꯏ ꯂꯐꯨꯒꯤ ꯏꯔꯣꯟꯕꯗꯣ ꯃꯦꯔꯥꯃꯦꯁꯅꯤ, ꯁꯤꯅ ꯀꯣꯂꯤꯐ꯭ꯂꯥꯋꯔ ꯊꯣꯡꯕ, ꯈꯤꯆ꯭ꯔꯤꯗꯣ ꯁꯤꯗ ꯂꯩꯖꯔꯦ, ꯑꯗꯩ ꯁꯤꯅ ꯄꯅꯤꯔ ꯊꯣꯡꯕꯅꯦꯕꯀꯣ꯫ ꯑꯗꯣ ꯁꯤ ꯃꯌꯥꯝꯁꯦ ꯚꯤꯗꯤꯑꯣꯗꯣ ꯃꯌꯥꯝ ꯍꯥꯞꯄ ꯂꯩꯔꯗꯤ ꯌꯥꯝ ꯁꯥꯡꯉꯅꯦꯗꯅ ꯑꯩ ꯑꯗꯨꯝ ꯁꯝꯖꯜꯂꯦꯀꯣ꯫ ꯑꯗꯒꯤ ꯑꯩ ꯍꯧꯖꯤꯛ ꯁꯤꯁꯦ ꯂꯥꯏꯒꯤ ꯚꯣꯛ ꯑꯣꯏꯅ ꯀꯠꯆꯒꯦ ꯈꯔ ꯈꯔ ꯇꯧꯔꯒ꯫ ꯑꯩ ꯈꯤꯆ꯭ꯔꯤꯅ ꯁꯤꯅ꯫ ꯃꯌꯥꯝ, ꯃꯌꯥꯝ, ꯁꯤꯗ ꯑꯩꯒꯤ ꯀ꯭ꯔꯤꯁꯅꯒꯤ ꯚꯣꯛ ꯀꯠꯆꯔꯦ꯫ ꯁꯤꯗꯅ ꯆꯥꯍꯧꯒꯤ ꯈꯤꯔ ꯂꯩꯔꯦ꯫ ꯅꯨꯡꯁꯤꯗ꯭ꯔꯥ ꯃꯥꯁꯦ? ꯑꯗꯣ ꯁꯤꯗ ꯃꯥꯒꯤ ꯃꯊꯦꯜ ꯈꯔ ꯀꯠꯆꯔꯦ ꯑꯩꯅ꯫ ꯆꯍꯤ ꯈꯨꯗꯤꯡꯒꯤ ꯑꯩ ꯌꯨꯕꯤ ꯂꯗꯨꯁꯦ ꯃꯥꯒꯤ ꯑꯗꯨꯝ ꯀꯠꯆꯕꯅꯦꯕ꯫ ꯑꯩ ꯍꯟꯗꯛꯇꯤ ꯉꯝꯗꯔꯦ꯫ ꯑꯩꯅ ꯉꯝꯕ ꯈꯔꯗꯤ ꯁꯤ ꯑꯗꯨꯝ ꯀꯠꯆꯔꯦ꯫ ꯑꯩꯈꯣꯏꯁꯨ ꯆꯥꯅꯕ ꯈꯥꯏꯗꯣꯛꯆꯔꯦ꯫ ꯁꯤ ꯑꯩꯈꯣꯏꯒꯤ ꯆꯥꯅꯕ ꯈꯥꯏꯗꯣꯛꯆꯔꯦ꯫ ꯑꯗꯨꯗꯨꯅ ꯑꯩꯈꯣꯏꯁꯨ ꯃꯌꯥꯝ ꯂꯥꯏꯒꯤ ꯄ꯭ꯔꯁꯥꯗꯁꯦ ꯆꯥꯖꯔꯒꯦꯀꯣ꯫ ꯍꯥꯎꯒꯗꯕ ꯃꯥꯟꯕ꯭ꯔꯥ? ꯃꯌꯥꯝ, ꯖꯟꯃꯁꯇꯃꯤ ꯅꯨꯃꯤꯠꯇ, wish you all happy Krishna Janmashtami. ꯑꯅꯥ ꯑꯌꯦꯛ ꯌꯥꯎꯗꯅ ꯅꯨꯡꯉꯥꯏꯅ ꯐꯖꯅ ꯂꯩꯃꯤꯟꯅꯁꯤ꯫ ꯃꯊꯪꯒꯤ ꯚꯤꯗꯤꯑꯣꯗ ꯑꯃꯨꯛꯀ ꯎꯅꯔꯁꯤ꯫